ꯅꯣꯔꯠ ꯏꯁ ꯁ꯭ꯇꯦꯠꯁꯤꯡꯗ ꯁ꯭ꯄꯣꯔꯠꯁ ꯍꯦꯟꯅ ꯆꯥꯎꯈꯠꯍꯟꯅꯕꯒꯤ ꯄꯥꯟꯗꯝꯗ ꯉꯁꯤ Union Minister for Development of North Eastern Region, DoNER, Jyotiraditya M ꯁꯤꯟꯙꯤꯌꯥꯅ chair ꯂꯧꯗꯨꯅ ꯃꯔꯤꯔꯛ ꯁꯨꯕ High Level Task Force meeting ꯄꯥꯡꯊꯣꯛꯈ꯭ꯔꯦ꯫ ꯚꯤꯗꯤꯑꯣ ꯀꯟꯐꯔꯦꯟꯁꯤꯡꯒꯤ ꯈꯨꯠꯊꯥꯡꯗ ꯄꯥꯡꯊꯣꯛꯈꯤꯕ ꯃꯤꯇꯤꯡ ꯑꯗꯨꯗ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯅꯁꯨ ꯀꯣ-ꯆꯦꯌꯔ ꯇꯧꯈꯤ꯫ ꯃꯤꯇꯤꯡ ꯑꯗꯨꯗ ꯃꯤꯖꯣꯔꯥꯝꯒꯤ Sports Minister, Ministry of Youth Affairs and Sportsꯀꯤ secretary, ꯃꯅꯤꯄꯨꯔꯒꯤ ꯆꯤꯐ ꯁꯦꯀ꯭ꯔꯦꯇꯔꯤ, ꯗꯣꯅꯔ ꯃꯤꯅꯤꯁꯇ꯭ꯔꯤ, ꯁ꯭ꯇꯦꯠꯁꯤꯡꯒꯤ ꯁ꯭ꯄꯣꯔꯠꯁ ꯗꯤꯄꯥꯔꯠꯃꯦꯟꯠꯁꯤꯡꯒꯤ ꯃꯀꯣꯛ ꯊꯣꯡꯕ ꯑꯣꯐꯤꯁꯤꯌꯦꯜꯁꯤꯡꯁꯨ ꯁꯔꯨꯛ ꯌꯥꯈꯤ꯫ High Level Task Force meeting ꯑꯗꯨꯗ ꯗꯣꯅꯔꯒꯤ ꯌꯨꯅꯤꯌꯟ ꯃꯤꯅꯤꯁꯇꯔ ꯖꯣꯇꯤꯔꯥꯗꯤꯇ꯭ꯌ ꯑꯦꯝ ꯁꯤꯟꯙꯤꯌꯥꯅ ꯂꯩꯕꯥꯛ ꯑꯁꯤꯒꯤ ꯅꯣꯔꯠ ꯏꯁꯇꯔꯟ ꯁ꯭ꯇꯦꯠꯁꯤꯡꯗ ꯋꯥꯟ ꯁ꯭ꯄꯣꯔꯠꯁ ꯋꯥꯟ ꯁ꯭ꯇꯦꯠꯀꯤ ꯋꯥꯈꯜꯂꯣꯟ ꯊꯕꯛꯇ ꯑꯣꯟꯊꯣꯛꯅꯅꯕ ꯍꯧꯗꯣꯛꯈꯤ꯫ ꯀꯣꯆꯤꯡꯒꯤ ꯀ꯭ꯋꯥꯂꯤꯇꯤ ꯂꯩꯍꯟꯕꯒꯤ ꯃꯔꯨꯑꯣꯏꯕ ꯇꯦꯂꯦꯟꯠ ꯁ꯭ꯀꯥꯎꯇꯤꯡ ꯑꯃꯁꯨꯡ ꯒ꯭ꯔꯥꯁꯔꯨꯠ ꯀꯝꯄꯤꯇꯤꯁꯟꯁꯤꯡ ꯄꯥꯡꯊꯣꯛꯍꯟꯅꯤꯡꯕꯒꯤ ꯑꯄꯥꯝꯕꯁꯨ ꯐꯣꯡꯗꯣꯛꯈꯤ꯫ ꯚꯤꯂꯦꯖ ꯂꯦꯚꯦꯜꯗꯒꯤ ꯁ꯭ꯇꯦꯠ ꯂꯦꯚꯦꯜ ꯐꯥꯎꯕꯗ ꯅꯤꯡꯊꯤꯅ ꯁꯦꯝ ꯁꯥꯔꯕ ꯇꯣꯔꯅꯥꯃꯦꯟꯠꯁꯤꯡ ꯄꯥꯡꯊꯣꯛꯄ, ꯅꯣꯔꯠ ꯏꯁ ꯁ꯭ꯇꯦꯠꯁꯤꯡꯒꯤ ꯗꯤꯁꯤꯄ꯭ꯂꯤꯟ ꯁ꯭ꯄꯦꯁꯤꯐꯤꯛ ꯀꯦꯁ ꯁ꯭ꯇꯗꯤꯁ ꯁꯦꯝ ꯁꯥꯕꯒ ꯂꯣꯏꯅꯅ ꯁ꯭ꯄꯣꯔꯠꯁꯇ ꯑꯍꯦꯟꯕ ꯃꯤꯠꯌꯦꯡ ꯆꯪꯗꯨꯅ ꯄ꯭ꯔꯦꯛꯇꯤꯀꯦꯜ ꯑꯣꯔꯤꯌꯦꯟꯇꯦꯗ ꯑꯣꯏꯕ ꯃꯑꯣꯡꯗ ꯆꯪꯁꯤꯟꯅꯅꯕ ꯋꯥꯐꯝꯁꯨ ꯊꯝꯈꯤ꯫